ꯑꯩꯈꯣꯏ ꯁ꯭ꯇꯦꯠꯀꯤ ꯐ꯭ꯂꯥꯋꯔ ꯑꯃꯁꯨ ꯑꯣꯏꯔꯤꯕ ꯑꯩꯈꯣꯏꯒꯤ ꯌꯥꯝꯅ ꯇꯥꯡꯅ ꯑꯩꯈꯣꯏꯒꯤ ꯃꯥꯂꯦꯝꯗ ꯇꯥꯡꯅ ꯑꯩꯈꯣꯏꯒꯤ ꯁꯤꯔꯣꯏ ꯍꯤꯜꯁꯇ, ꯎꯈ꯭ꯔꯨꯜꯒꯤ ꯁꯤꯔꯣꯏ ꯍꯤꯜꯁꯇ ꯍꯧꯕ ꯑꯩꯈꯣꯏ ꯁꯤꯔꯣꯏ ꯂꯤꯂꯤꯒꯤ ꯃꯉꯥꯁꯨꯕ ꯐꯦꯁꯇꯤꯚꯦꯜ ꯄꯥꯡꯊꯣꯛꯂꯤꯉꯩ ꯆꯌꯦꯛꯁꯤꯗ ꯑꯩꯈꯣꯏ ꯁꯤꯔꯣꯏ ꯉꯔꯥꯡ ꯉꯁꯤ ꯁꯣꯁꯤꯌꯦꯜ ꯃꯦꯗꯤꯌꯥꯗ ꯁꯤꯔꯣꯏ ꯂꯤꯂꯤ ꯍꯦꯛꯇꯠꯂꯝꯕꯒꯤ ꯚꯥꯏꯔꯦꯜ ꯀꯌꯥ ꯃꯔꯨꯝ ꯑꯃ ꯎꯈ꯭ꯔ ꯃꯇꯨꯡꯗ, ꯁꯤꯁꯨ ꯇꯣꯉꯥꯟ ꯇꯣꯉꯥꯟ ꯄꯥꯎꯆꯦꯁꯤꯡꯗ ꯁꯤꯔꯣꯏ ꯂꯤꯂꯤ ꯐꯦꯁꯇꯤꯚꯦꯜꯗ ꯂꯩ ꯍꯦꯛꯇꯠꯄꯗꯒꯤ ꯑꯩꯈꯣꯏꯒꯤ ꯁꯤꯔꯣꯏ ꯍꯤꯜꯁꯇ ꯂꯩꯕ ꯃꯤꯌꯥꯝ ꯁꯥꯎꯅꯔꯦ ꯍꯥꯏꯕ ꯄꯥꯎꯁꯤꯅꯤ ꯑꯣꯖꯥ꯫ ꯍꯥꯏꯔꯤꯕ ꯑꯩꯈꯣꯏꯒꯤ ꯃꯤꯌꯥꯝꯅ ꯌꯥꯝꯅ ꯑꯩꯈꯣꯏꯒꯤ ꯐꯖꯕꯗ ꯃꯥꯂꯦꯝꯗ ꯈ꯭ꯋꯥꯏꯗꯒꯤ ꯃꯐꯝ ꯑꯇꯩꯗ ꯐꯪꯗ꯭ꯔꯕ ꯑꯗꯨꯒꯨꯝꯕ ꯂꯤꯂꯤ, ꯁꯤꯔꯣꯏ ꯂꯤꯂꯤ, ꯁꯤꯔꯣꯏ ꯍꯤꯜꯁꯇ ꯐꯪꯕ ꯑꯗꯨ ꯇꯥꯡꯉꯕ ꯂꯩ ꯃꯈꯜ ꯑꯁꯤꯗ ꯈꯛꯇ ꯅꯠꯇꯅ ꯁꯤꯔꯣꯏꯒꯤ ꯂꯩꯔꯤꯕ ꯇꯣꯉꯥꯟ ꯇꯣꯉꯥꯟꯕ ꯃꯈꯜꯒꯤ ꯄꯥꯝꯕꯤꯁꯤꯡꯗꯁꯨ ꯑꯩꯈꯣꯏ ꯊꯨꯗꯦꯛꯂꯝꯕ, ꯅꯤꯛꯊꯦꯛꯂꯝꯕꯅꯆꯤꯡꯕ ꯇꯣꯉꯥꯟ ꯇꯣꯉꯥꯟꯕ ꯄꯥꯝꯗꯕ ꯊꯧꯑꯣꯡꯁꯤꯡ ꯆꯠꯊꯔꯝꯃꯦ ꯍꯥꯏꯕ ꯇꯥꯔꯦ꯫ ꯁꯤꯔꯣꯏ ꯐꯦꯁꯇꯤꯚꯦꯜ ꯄꯥꯡꯊꯣꯛꯂꯤꯉꯩ ꯆꯩꯔꯛꯁꯤꯗ ꯁꯤꯔꯣꯏꯒꯤ ꯄꯨꯟꯁꯤ ꯄꯤꯈꯝꯅꯔꯗ꯭ꯔꯥ ꯍꯥꯏꯕꯅꯆꯤꯡꯕ ꯋꯥꯐꯝ ꯐꯥꯎ ꯐꯣꯡꯗꯣꯛꯂꯤ ꯍꯥꯏꯕ ꯇꯥꯔꯦ ꯑꯣꯖꯥ꯫ ꯍꯥꯏꯔꯤꯕ ꯄꯥꯎꯁꯤꯗꯗꯤ ꯑꯣꯖꯥ ꯑꯔꯣꯏꯕꯅ ꯑꯩꯈꯣꯏꯒꯤ ꯀꯃꯥꯏꯅ ꯊꯝꯕꯤ? ꯍꯣꯏ, ꯀꯩꯅꯣꯅꯤ, ꯃꯉꯥꯡꯆꯥ, ꯌꯥꯝ ꯐꯖꯕ ꯁꯤꯔꯣꯏ ꯂꯤꯂꯤꯒꯤ ꯃꯦꯁꯦꯖꯇꯨꯅꯦ ꯑꯩꯈꯣꯏꯅ ꯉꯁꯤꯀꯣ꯫ ꯍꯣꯏ꯫ ꯇꯁꯦꯡꯅ ꯍꯥꯏꯔꯤꯕ ꯁꯤꯔꯣꯏ ꯂꯤꯂꯤꯁꯤ ꯍꯧꯗꯣꯛꯈꯤꯕꯒꯤ, ꯄꯨꯊꯣꯔꯛꯈꯤꯕꯒꯤ ꯀꯩꯅꯣ, ꯋꯥꯔꯤ ꯁꯤꯡꯒꯨꯟ ꯐꯖ ꯐꯖꯕ ꯂꯩꯔꯦꯀꯣ꯫ ꯍꯣꯏ, ꯁꯥꯔ꯫ ꯑꯗꯩ ꯐꯣꯔꯃꯔ ꯆꯤꯐ ꯃꯤꯅꯤꯁꯇꯔ ꯑꯃꯗꯤ ꯁꯥꯡꯒꯦꯁꯤꯡ ꯃꯁꯥꯃꯛꯅ ꯑꯃꯨꯛ ꯏꯗꯅ ꯚꯤꯗꯤꯑꯣ ꯄꯨꯊꯣꯛꯇꯅꯒ ꯇꯧꯈ꯭ꯔꯦ꯫ ꯌꯥꯝ ꯐꯖꯕ ꯀꯩꯅꯣꯅꯤ꯫ ꯃꯥꯅ ꯀꯩꯅꯣꯒ ꯉꯁꯥꯏꯒꯤ ꯕ꯭ꯔꯤꯇꯤꯁ ꯃꯆꯥ ꯀꯩꯅꯣꯅꯒ ꯀꯩꯅꯣꯗ ꯑꯩꯈꯣꯏꯒꯤ ꯄꯨꯊꯣꯛꯈꯤꯕꯒꯤ, ꯍꯣꯏ, ꯃꯇꯩ ꯃꯅꯥꯎ꯫ ꯃꯇꯩ ꯃꯅꯥꯎꯒꯤ ꯋꯥꯔꯤ ꯌꯥꯝ ꯐꯖꯕ ꯂꯩꯕ ꯁꯤꯒꯤ ꯃꯊꯛꯇ ꯍꯥꯏꯔꯤꯕ ꯁꯤꯔꯣꯏ ꯂꯤꯂꯤꯁꯤ ꯑꯩꯈꯣꯏ ꯁꯤꯗꯩꯗ ꯌꯥꯝꯅ ꯃꯥꯒꯤꯁꯨ ꯃꯤꯊꯣꯂꯣꯖꯤ ꯌꯥꯝꯅ ꯂꯩꯖꯕ, ꯀꯃꯥꯏꯅ ꯇꯧꯅ ꯃꯅꯤꯄꯨꯔꯗ ꯂꯩꯔꯝꯃꯤꯅꯣ, ꯂꯥꯏꯛ ꯁꯉꯥꯏꯒꯨꯝꯕ ꯑꯃ ꯀꯣ, ꯍꯣꯏ꯫ ꯀꯩꯕꯨꯜ ꯂꯝꯖꯥꯎꯗ ꯀꯃꯥꯏꯅ ꯂꯩꯔꯝꯃꯤꯅꯣ, then ꯑꯗꯨꯁꯨ ꯐ꯭ꯂꯣꯇꯤꯡ ꯅꯦꯁꯅꯦꯜ ꯄꯥꯔꯛꯇ ꯀꯃꯥꯏꯅ ꯍꯧꯔꯝꯃꯤꯅꯣ, then fresh water largest lake, ꯂꯣꯛꯇꯥꯛꯀꯨꯝꯕ ꯑꯃꯒꯤ ꯀꯥꯆꯤꯟ ꯃꯌꯥꯏꯗꯀꯣ꯫ ꯍꯣꯏ꯫ ꯑꯗꯨꯅ ꯍꯥꯏꯔꯤꯕ ꯃꯌꯥꯝꯁꯤꯡ ꯑꯁꯤꯗ ꯃꯤꯑꯣꯏꯕꯒꯤ ꯀꯩꯅꯣꯁꯤꯅ, ꯈꯨꯠꯁꯦꯝꯒꯤ ꯑꯣꯏꯕ ꯃꯌꯥꯝꯁꯤꯡꯁꯤꯅ ꯀꯩꯅꯣ ꯄꯤꯔꯛꯄ ꯆꯩꯊꯦꯡ ꯃꯌꯥꯝ ꯑꯃ ꯊꯦꯡꯅꯔꯤꯅꯤ꯫ ꯂꯥꯏꯛ ꯂꯣꯛꯇꯥꯛ ꯍꯥꯏꯗ꯭ꯔꯣ ꯏꯂꯦꯛꯇ꯭ꯔꯤꯛ ꯄ꯭ꯔꯣꯖꯦꯛꯇ ꯉꯁꯤꯒꯤ ꯄ꯭ꯔꯣꯖꯦꯛꯁꯤꯅ ꯂꯣꯛꯇꯥꯛꯀꯤ ꯐꯖꯕꯗ ꯄꯤꯔꯛꯏꯕ ꯉꯥ ꯃꯌꯥꯝꯒꯤ ꯁ꯭ꯄꯦꯁꯤꯁ ꯃꯥꯡꯍꯜꯂꯛꯏꯕꯀꯣ, ꯀꯩꯕꯨꯜ ꯂꯝꯖꯥꯎꯒꯤ ꯐ꯭ꯂꯣꯇꯤꯡ ꯑꯦꯟ ꯁꯤꯡꯀꯤꯡ ꯄ꯭ꯔꯣꯁꯦꯁꯅ ꯃꯥꯡꯍꯜꯂꯛꯏꯕ꯫ ꯑꯩ ꯈꯔ ꯀꯣꯏꯅ ꯂꯥꯛꯏꯁꯦ ꯑꯇꯩ ꯀꯩꯁꯨ ꯅꯠꯇꯦ, ꯑꯗꯨꯒꯤ ꯃꯊꯛꯇ ꯑꯩꯈꯣꯏ ꯖꯨꯀꯣ ꯂꯤꯂꯤ ꯂꯩꯔꯤ, ꯑꯃ ꯂꯩꯔꯤꯀꯣ꯫ ꯑꯗꯒꯤ ꯎꯈ꯭ꯔꯨꯜꯗ ꯌꯥꯝꯅ ꯍꯥꯏꯂꯤ ꯃꯦꯗꯤꯁꯤꯅꯦꯜ ꯄ꯭ꯂꯥꯟ ꯂꯩꯕ, ꯑꯗꯒꯤ IUCNꯒꯤ ꯋꯥꯔꯜꯒꯤ ꯑꯣꯏꯕ ꯀꯩꯅꯣꯗ ꯑꯩꯈꯣꯏꯁꯦ ꯒ꯭ꯔꯤꯟ ꯖꯣꯟꯗ ꯍꯤꯡꯕ, ꯏꯟꯗꯣ ꯕꯔꯃꯥ ꯍꯣꯠꯁꯄꯣꯠ ꯔꯤꯖꯟꯗꯒ ꯂꯩꯕ, ꯑꯩꯈꯣꯏ ꯌꯥꯝ ꯔꯤꯁꯣꯔꯁ ꯐꯨꯜ ꯑꯣꯏꯕ ꯔꯤꯖꯟꯅꯤꯗꯤ ꯍꯥꯏꯔꯒ, ꯌꯣꯡꯅ ꯌꯨꯕꯤ ꯀꯣꯟꯕꯗꯧꯅꯒ ꯂꯩꯕ ꯈꯣꯠꯄ ꯃꯌꯥꯝ ꯃꯔꯛꯁꯤꯗ, ꯒꯤ ꯃꯔꯛꯇꯅꯤ ꯁꯤꯔꯣꯏ ꯂꯤꯂꯤ ꯃꯉꯥꯡꯆꯥꯅ ꯄꯨꯊꯣꯔꯛꯏꯕꯀꯣ꯫ ꯑꯗꯨꯒꯤ symbol of peace and ꯉꯁꯥꯏꯒꯤ ꯑꯣꯔꯤꯖꯤꯅꯦꯂꯤꯇꯤ ꯀꯣ, ꯑꯩꯈꯣꯏꯒꯤ ꯑꯣꯏꯕ ꯁꯣꯁꯥꯏꯇꯤꯒꯤ ꯑꯣꯏꯕ ꯀꯜꯆꯔꯒꯤ ꯀꯔꯤꯒꯤ ꯃꯌꯥꯝ ꯑꯣꯔꯤꯖꯤꯅꯦꯂꯤꯇꯤꯗꯨ ꯁꯛ ꯇꯥꯛꯅꯕꯒꯤꯗꯃꯛ ꯁꯤꯔꯣꯏ ꯂꯤꯂꯤ ꯄꯨꯊꯣꯛꯑꯒ ꯁꯤꯔꯣꯏ ꯂꯤꯂꯤ ꯐꯦꯁꯇꯤꯚꯦꯜꯁꯦ ꯑꯩꯈꯣꯏ ꯇꯧꯔꯛꯄꯅꯤ꯫ ꯑꯗꯨꯒꯤꯗ ꯈꯤꯇꯪ ꯗꯤꯁꯇꯔꯕ ꯇꯧꯔꯛꯄꯗꯅꯤ ꯑꯩꯈꯣꯏꯒꯤ ꯃꯅꯤꯄꯨꯔꯒꯨꯝꯕ ꯂꯧꯊꯣꯛꯀꯗꯧꯅꯤ ꯍꯥꯏꯕ ꯋꯥꯊꯣꯛ ꯊꯣꯛꯏꯗꯣ꯫ ꯃꯥꯅꯦ꯫ ꯁꯤꯗꯩꯗ ꯍꯟꯗꯛꯀꯤ ꯁꯤꯔꯣꯏ ꯂꯤꯂꯤꯁꯤ ꯇꯧꯕ ꯃꯇꯝꯗ ꯌꯥꯝꯅ ꯏꯁꯇ꯭ꯔꯤꯛꯂꯤ ꯗꯨꯁ ꯑꯦꯟ ꯗꯣꯟꯁ, ꯃꯥꯒꯤ ꯀꯩꯅꯣ ꯃꯌꯥꯝꯁꯤ, ꯀꯩꯅꯣ ꯑꯩꯈꯣꯏ ꯑꯦꯋꯥꯔꯅꯦꯁꯁꯦ ꯈꯔ ꯔꯦꯗꯤꯑꯣꯗ, ꯇꯤꯚꯤꯗ, ꯀꯔꯤꯗ ꯉꯁꯥꯏꯒꯤ ꯆꯠꯀꯗꯧꯔꯤ ꯃꯌꯥꯝꯁꯤꯗ ꯄꯤꯕꯁꯤ ꯈꯔ ꯋꯥꯠꯈꯤꯕ꯭ꯔꯥ, ꯇꯧꯔꯅꯤ ꯈꯣꯠꯂꯅꯤ ꯍꯥꯏꯔꯀꯥꯟꯗ ꯅꯥꯀꯟꯗ ꯏꯁꯨ ꯃꯌꯥꯝ ꯆꯠꯈꯤꯕ꯭ꯔꯥ, ꯉꯁꯥꯏꯒꯤ ꯑꯗꯒꯤ ꯑꯃꯨꯛ ꯃꯌꯥꯝꯁꯤꯡ ꯑꯁꯤꯅ ꯃꯁꯤ ꯈꯪꯒꯗꯧꯅꯤ, ꯑꯇꯥꯡꯕ ꯂꯩꯅꯤ, ꯃꯁꯤ ꯍꯦꯛꯈꯤꯕ ꯃꯇꯝꯗ ꯁ꯭ꯄꯦꯁꯤꯁꯀꯤ ꯃꯥꯒꯤ ꯀꯩꯅꯣ ꯃꯌꯥꯝ ꯀꯥꯏꯔꯛꯀꯗꯧꯔꯤꯕꯅꯤ꯫ ꯑꯗꯨꯅ ꯂꯩꯁꯦ ꯑꯩꯈꯣꯏ ꯁꯤꯗ ꯑꯃ ꯂꯩꯌꯦ, ꯀꯩꯅꯣ ꯃꯉꯥꯡꯆꯥ ꯁꯨꯝ ꯎꯕ ꯃꯇꯝꯗ ꯐꯖ ꯐꯖꯅ ꯁꯥꯠꯄ ꯂꯩꯁꯦ ꯍꯦꯛꯇꯠꯂ ꯍꯦꯛꯇꯠꯂꯒ ꯄꯪꯍꯦꯛꯇ ꯍꯦꯛꯑꯒ ꯂꯥꯏꯗ ꯀꯠꯄꯁꯤꯗ ꯕꯣꯔ ꯌꯥꯝ ꯐꯪꯉꯦꯅ ꯈꯟꯕ ꯑꯃ ꯌꯥꯎꯔꯤꯑꯕ꯫ ꯂꯩꯗꯨꯅ ꯃꯆꯥ ꯈꯥꯏꯅ ꯃꯀꯥ ꯂꯥꯝꯅ ꯃꯥꯒꯤ ꯄꯥꯝꯕꯤꯗ ꯍꯧꯖꯕꯒꯤ ꯀꯩꯅꯣꯗꯣ, ꯃꯗꯨꯒꯤ ꯐꯖꯕꯗꯣ ꯎꯔꯀꯥꯟꯗ ꯏꯁꯣꯔꯒꯤ ꯈꯨꯠꯁꯦꯝꯁꯦ ꯐꯖꯩꯗꯀꯣ ꯀꯥꯏꯅ ꯍꯥꯏꯕ, ꯏꯁꯣꯔꯅ ꯍꯔꯥꯎꯒꯗꯕ ꯄꯣꯠꯇꯨꯗꯤ ꯎꯕ ꯉꯝꯗꯕꯀꯣ꯫ ꯃꯁꯥꯗ ꯌꯨꯝꯗ ꯂꯩ ꯊꯥꯅꯤ ꯈꯟꯗꯅ ꯌꯦꯅꯈꯥ ꯌꯨꯝꯂꯣꯟꯅꯕꯗꯒꯤ ꯂꯩ ꯍꯦꯛꯑꯒ ꯑꯩꯒꯤ ꯂꯥꯏꯗ ꯀꯠꯅꯦ ꯈꯜꯂꯤꯃꯤꯗꯅ, ꯂꯩ ꯍꯦꯛꯇꯠꯄꯒꯤ ꯄꯅꯤꯁꯃꯦꯟꯁꯨ ꯂꯩ ꯍꯥꯏꯕꯅꯤꯗ꯫ ꯇꯁꯦꯡꯅ ꯂꯥꯏꯗꯨꯅ ꯇꯁꯦꯡꯅ ꯂꯩ ꯃꯌꯥꯝ ꯑꯃ ꯄꯨꯔ ꯂꯥꯛꯑꯒ ꯃꯥꯒꯤ ꯀꯩꯅꯣꯗ ꯂꯥꯏꯁꯪ ꯃꯃꯥꯡꯗ ꯌꯣꯝꯃꯒ ꯍꯨꯟꯗꯣꯛꯄꯗ ꯂꯥꯏꯗꯨꯅ ꯌꯥꯝꯅ ꯍꯔꯥꯎꯒꯅꯤ ꯀꯥꯏꯅ ꯈꯟꯕ ꯂꯥꯏ ꯈꯨꯔꯨꯝꯕ ꯀꯥꯡꯕꯨ ꯑꯃ ꯂꯩꯔꯤꯑꯕ, ꯂꯩꯗꯤ ꯊꯥꯅꯤꯡꯗꯕ ꯀꯣ, ꯃꯤꯒꯤ ꯍꯤꯡꯒꯣꯜꯗꯒꯤ ꯂꯩꯗꯤ ꯍꯦꯛꯅꯤꯡꯕ꯫ ꯁꯤꯒꯨꯝꯕ ꯍꯥꯏꯁꯦ ꯑꯩ ꯃꯦꯁꯦꯖ ꯄꯤꯍꯧꯒꯦꯀꯣ꯫ ꯑꯗꯨꯒ ꯂꯩꯅ ꯃꯥꯒꯤ ꯄꯥꯝꯕꯤꯗ ꯁꯥꯠꯂꯒ ꯃꯗꯨꯒꯤ ꯐꯖꯕꯗ ꯏꯁꯣꯔ ꯁꯦꯝꯕꯤꯕ ꯃꯄꯨꯅ ꯃꯁꯤ ꯑꯇꯝꯅꯅ ꯃꯅꯤꯄꯨꯔꯒꯤ ꯁꯦꯝꯕꯤꯔꯛꯏꯅꯤꯀꯣ, ꯃꯁꯤꯒꯤ ꯐꯖꯕꯁꯤꯗ ꯉꯥꯎꯖꯔꯒ ꯏꯁꯣꯔꯗꯣ ꯈꯨꯔꯨꯝꯕ, ꯏꯁꯣꯔꯒꯤ ꯀꯩꯅꯣ ꯊꯥꯒꯠꯂꯒꯗꯤ ꯏꯁꯣꯔꯅ ꯃꯗꯨ ꯎꯅꯤ ꯍꯥꯏꯕꯅꯤꯗ꯫ ꯃꯉꯣꯟꯗ ꯂꯩꯗꯨ ꯍꯦꯛꯇꯠꯂꯒ ꯇꯨꯃꯤꯟꯅ ꯂꯥꯛꯑꯒ ꯑꯩꯒꯤ ꯁꯣꯝꯗ ꯂꯥꯏꯁꯪ ꯑꯃꯒꯤ ꯃꯃꯥꯡꯗ ꯀꯠꯄꯕꯨꯗꯤꯀꯣ, ꯁꯤ ꯈꯟꯒꯗꯧꯅꯤ꯫ ꯑꯗꯨꯅ ꯂꯩ ꯌꯥꯝ ꯇꯣꯏꯅ ꯍꯦꯛꯀꯨꯝꯁꯤ, ꯃꯌꯥꯝꯁꯤ ꯇꯉꯥꯏ ꯐꯗꯕ ꯁꯤꯝꯕꯣꯂꯤꯛ ꯑꯣꯏꯕ ꯐꯖꯕ ꯑꯃ ꯑꯅꯤꯒꯨꯝꯕ ꯇꯧꯔꯒ ꯂꯥꯏꯗ ꯀꯠꯂꯒ ꯐꯖꯅ ꯁꯥꯠꯍꯧꯔꯤꯕ ꯃꯌꯥꯝꯗꯨꯒ ꯌꯥꯎꯔꯒ ꯀꯠꯃꯤꯟꯅꯔꯕꯅꯤ꯫ ꯏꯁꯣꯔꯅ ꯈꯨꯠꯁꯦꯝꯅꯤꯀꯣ, ꯂꯩꯍꯧꯔꯤꯕ ꯃꯌꯥꯝꯗꯣ ꯁꯥꯠꯆꯖꯅꯨ ꯃꯇꯝ ꯈꯔꯗꯤꯀꯣ꯫ ꯑꯗꯨꯅ ꯇꯦꯟꯈ꯭ꯔꯕ ꯂꯩꯒꯤ ꯄꯨꯟꯁꯤꯗꯨꯗ ꯃꯔꯛꯇ ꯍꯦꯛꯇꯠ ꯍꯦꯛꯇꯠꯂꯒ ꯑꯃꯨꯛꯁꯨ ꯃꯥꯡꯍꯟꯕꯤꯔꯤꯕ ꯃꯌꯥꯝꯗꯣ ꯃꯁꯤꯡ ꯌꯥꯝꯃꯜꯂꯒꯗꯤ ꯅꯨꯡꯉꯥꯏꯇꯦ ꯍꯥꯏꯕꯅꯤ꯫ ꯅꯦꯆꯔ ꯀꯥꯏꯔꯛꯏ꯫ ꯑꯗꯨꯅ ꯑꯃꯨꯛ ꯃꯥꯏ ꯄꯣꯂꯤꯅꯦꯁꯟ, ꯃꯥꯒꯤ ꯃꯈꯥ ꯇꯥꯕ ꯀꯩꯅꯣꯒꯤ ꯂꯩ ꯃꯈꯜ ꯃꯌꯥꯝ ꯑꯃ ꯁꯟꯗꯣꯛꯆꯅꯕꯒꯤ ꯍꯌꯦꯡꯈꯣꯏ ꯄꯥꯏꯔꯛꯀꯅꯤ, ꯄꯣꯂꯤꯅꯦꯁꯟ ꯊꯣꯛꯀꯅꯤ, ꯃꯥꯏ ꯁ꯭ꯄꯦꯁꯤꯁ ꯃꯌꯥꯝ, ꯑꯗꯨ ꯃꯌꯥꯝꯗꯨꯗ ꯂꯣꯏ ꯗꯤꯁꯇꯔꯕ ꯇꯧꯕ ꯍꯥꯏꯁꯦ ꯑꯩꯈꯣꯏ ꯁꯥꯏꯟꯇꯤꯐꯤꯛ ꯑꯣꯏꯅ ꯄ꯭ꯔꯨꯞ ꯇꯧꯕꯅꯤ꯫ ꯑꯗꯨꯅ ꯖꯨꯀꯣ ꯂꯤꯂꯤ, ꯑꯗꯩꯗꯤ ꯁꯤꯔꯣꯏ ꯂꯤꯂꯤ ꯀꯩꯅꯣꯁꯤ ꯍꯦꯛꯇꯠꯀꯅꯦꯅ ꯈꯜꯂꯤꯕ ꯋꯥꯈꯜꯁꯦ ꯃꯦꯆ꯭ꯌꯣꯔ ꯑꯣꯏꯗꯕ ꯍꯥꯏꯕ ꯇꯥꯔꯦꯀꯣ꯫ ꯍꯣꯏ, ꯑꯩꯈꯣꯏꯒꯤꯁꯨ ꯁꯣꯁꯤꯌꯦꯜ ꯏꯖꯨꯀꯦꯁꯟꯁꯤ ꯈꯔ ꯋꯥꯠꯄꯅꯤ ꯃꯅꯤꯄꯨꯔꯁꯦ꯫ ꯀꯌꯥꯝ ꯗꯤꯒ꯭ꯔꯤꯗ ꯍꯦꯛ ꯇꯥꯟꯅꯕ, ꯑꯗꯒꯤ ꯑꯦꯛꯖꯥꯃꯤꯅꯦꯁꯟꯗ ꯇꯣꯄꯔꯗ ꯍꯦꯛ ꯉꯥꯎꯅꯕ, ꯑꯗꯨꯒ ꯂꯥꯏꯁꯨꯁꯤ ꯍꯦꯛ ꯌꯥꯎꯍꯧꯗꯕ ꯃꯥꯟꯕꯒꯤ ꯁꯣꯁꯤꯌꯦꯜ ꯏꯖꯨꯀꯦꯁꯟ ꯑꯃ ꯂꯩꯔꯤꯗꯅ ꯑꯩꯈꯣꯏꯗ, ꯑꯍꯜ ꯂꯃꯟꯒꯤ ꯕꯦꯕꯥꯔ, ꯌꯨꯝ ꯆꯪꯕꯗ ꯈꯣꯡꯎꯞ ꯂꯧꯊꯣꯛꯀꯗꯕꯅꯤ, ꯑꯗꯒꯤ ꯑꯃ ꯇꯧꯒꯗꯕꯅꯤ ꯀꯥꯏꯅ ꯂꯩꯔꯤꯕ ꯁꯣꯁꯤꯌꯦꯜ ꯏꯖꯨꯀꯦꯁꯟ ꯄꯥꯔꯠꯁꯦ ꯑꯩꯈꯣꯏ ꯁꯤꯗ ꯌꯥꯝ ꯅꯦꯝꯃꯤꯑꯕꯀꯣ꯫ ꯑꯗꯨꯅ ꯃꯁꯤ ꯑꯩꯈꯣꯏꯒꯤ ꯁ꯭ꯀꯨꯜ ꯀꯣꯂꯦꯖꯁꯤꯡꯗ ꯇꯥꯛꯀꯗꯕꯅꯤ꯫ ꯀꯩꯅꯣ, ꯖꯄꯥꯟꯗ ꯀꯩꯗ ꯇꯧꯕ ꯃꯇꯝꯗ ꯃꯣꯏꯒꯤ ꯀꯦꯔꯦꯛꯇꯔ ꯑꯣꯐ ꯀꯩꯅꯣ, ꯁꯣꯁꯤꯌꯦꯜ ꯀꯜꯆꯔꯦꯜ ꯀꯩꯅꯣ ꯃꯌꯥꯝꯁꯤ ꯂꯣꯏꯅꯃꯛ ꯁ꯭ꯀꯨꯜ ꯀꯣꯂꯦꯖꯇ ꯇꯥꯛꯏꯗꯅ꯫ ꯑꯗꯨꯃꯥꯏꯅ ꯇꯧꯗꯅ ꯑꯩꯈꯣꯏꯒꯤꯁꯨ ꯈꯔ ꯇꯥꯛꯀꯗꯧꯅꯤ꯫ ꯑꯩꯈꯣꯏꯗꯤ ꯃꯗꯨ ꯃꯌꯥꯝꯗꯨ ꯐꯦꯜ ꯑꯣꯏꯔꯛꯄꯗꯅꯤ꯫ ꯑꯗꯨꯅ ꯁꯤꯒꯨꯝꯕ ꯃꯌꯥꯝꯒꯤ ꯀꯩꯅꯣ ꯂꯩ ꯍꯥꯏꯕꯅꯤꯗ꯫ ꯐꯠꯇꯦ ꯍꯥꯏꯔꯒ ꯑꯩꯅ ꯍꯦꯛꯇ ꯆꯩꯔꯒ ꯍꯦꯛꯇꯠꯂꯣꯏꯗꯧꯅꯤ ꯈꯣꯠꯇꯠꯂꯣꯏꯗꯧꯅꯤ ꯍꯥꯏꯕꯗꯣ ꯍꯦꯛꯇ ꯐꯠꯇꯦ, ꯒ꯭ꯌꯥꯟ ꯇꯥꯗꯕꯅꯤꯅ ꯆꯩꯕꯗꯨꯁꯨ ꯄꯥꯝꯗꯦ ꯍꯥꯏꯕꯅꯤꯗ꯫ ꯂꯩꯔꯤꯕ ꯁꯤꯁꯇꯦꯝꯁꯤꯗ ꯑꯩꯈꯣꯏꯒꯤ ꯃꯦꯟꯇꯥꯂꯤꯇꯤꯗ, ꯑꯩꯈꯣꯏꯒꯤ ꯕꯦꯛꯒ꯭ꯔꯥꯎꯟꯗ ꯑꯁꯣꯏꯕ ꯈꯔ ꯏꯖꯨꯀꯦꯁꯟꯁꯦ ꯑꯩꯈꯣꯏ ꯂꯩ ꯍꯥꯏꯕꯅꯤ꯫ ꯑꯗꯨꯅ ꯑꯩꯈꯣꯏꯒꯤ ꯂꯩꯔꯤꯕ ꯄꯣꯠꯇꯨꯗ ꯁꯣꯁꯤꯌꯦꯜ ꯏꯖꯨꯀꯦꯁꯟꯒꯤ ꯄꯥꯔꯠꯁꯦ ꯑꯃ ꯁꯣꯏ ꯍꯥꯏꯕꯅꯤ꯫ ꯐꯣꯔꯃꯦꯜ ꯏꯖꯨꯀꯦꯁꯟꯗꯗꯤ ꯑꯩꯈꯣꯏ ꯌꯥꯝ ꯐꯖꯅ ꯐꯪꯉꯦ ꯍꯥꯏꯕꯅꯤ꯫ ꯃꯔꯝ ꯑꯗꯨꯅ ꯑꯩꯈꯣꯏꯒꯤ ꯂꯩꯔꯤꯕ ꯂꯩꯒꯤ ꯏꯝꯄꯣꯔꯇꯦꯟꯁꯇꯣ ꯍꯦꯛꯇꯠꯂꯒ ꯑꯩꯅ ꯈ꯭ꯋꯥꯏ ꯌꯥꯝ ꯀꯠꯄꯗꯨꯅ ꯐꯪꯅꯤ ꯈꯜꯂꯤꯕꯀꯣ, ꯂꯩ ꯄꯥꯝꯕꯤꯗ ꯂꯩ ꯊꯥꯅꯤꯡꯗꯦꯗꯤ ꯈꯜꯂꯒ ꯁꯨꯝ ꯂꯩꯍꯧꯕꯗꯣ꯫ ꯑꯗꯨꯅ ꯁꯤꯒꯨꯝꯕꯁꯤ ꯌꯦꯡꯉꯀꯥꯟꯗ ꯂꯩꯁꯤ ꯍꯦꯛꯇꯠꯄꯤꯒꯅꯨ, ꯂꯩ ꯁꯣꯛꯄꯤꯒꯅꯨꯀꯣ꯫ ꯂꯩꯒꯤ ꯐꯖꯕꯗꯨ ꯌꯦꯡꯉꯀꯥꯟꯗ ꯁꯤꯔꯣꯏ ꯂꯤꯂꯤꯒꯤ ꯐꯖꯅ ꯁꯥꯠꯄꯗꯨꯗ ꯔꯦꯁꯄꯦꯛ ꯇꯧꯔꯀꯥꯟꯗ ꯁꯦꯝꯕꯤꯕ ꯀ꯭ꯔꯤꯌꯦꯇꯔ ꯍꯥꯏꯕ ꯇꯥꯔꯦ, ꯃꯥ ꯑꯃ ꯊꯥꯖꯅꯔꯤꯕ, ꯃꯦꯕꯤ ꯑꯂꯥ ꯑꯣꯏꯒꯦꯔꯥ, ꯁꯤꯗ ꯃꯄꯨ ꯑꯣꯏꯒꯦꯔꯥ, ꯑꯗꯒꯤ ꯖꯤꯁꯁ ꯈ꯭ꯔꯥꯏꯁ ꯑꯣꯏꯒꯦꯔꯥ, ꯍꯥꯏꯔꯤꯕ ꯃꯄꯨꯗꯨ ꯊꯥꯒꯠꯄꯤꯕ꯫ ꯃꯁꯤ ꯑꯩꯈꯣꯏ ꯈꯛꯇꯪꯅꯦ ꯍꯧꯔꯤꯁꯦꯀꯣ꯫ ꯁꯤ ꯗ ꯑꯣꯟꯂꯤ ꯀꯩꯅꯣ, ꯑꯩꯈꯣꯏ ꯁ꯭ꯇꯦꯠꯇ ꯑꯩꯈꯣꯏꯗ ꯍꯧꯕ ꯈꯛꯇꯅꯤ, ꯂꯥꯏꯛ ꯁꯉꯥꯏꯒꯨꯝꯕ ꯀꯔꯤꯒꯨꯝꯕꯀꯣ꯫ ꯁꯤꯒꯨꯝꯕ ꯃꯌꯥꯝꯁꯤ ꯌꯦꯡꯉꯀꯥꯟꯗ ꯑꯩꯈꯣꯏꯗ ꯅꯣꯡꯏꯟꯒꯤꯀꯣ, ꯁ꯭ꯇꯦꯠ ꯕꯥꯔꯗꯀꯤ ꯂꯩꯔꯤꯕ, ꯑꯗꯒꯤ ꯑꯇꯥꯡꯕ ꯄꯣꯠ ꯉꯥꯛꯇꯅꯤ꯫ ꯃꯣꯏ ꯃꯨꯠꯈꯤꯕꯗ ꯑꯩꯈꯣꯏꯁꯨ ꯑꯗꯨꯝ ꯕꯥꯏꯑꯣꯗꯥꯏꯚꯔꯁꯤꯇꯤ ꯍꯥꯏꯁꯦ ꯃꯦ 22, ꯉꯔꯥꯡ ꯅꯍꯥꯟꯁꯤ ꯀꯩꯅꯣ International Day of Biological Diversity ꯀꯣ, ꯌꯥꯝ ꯆꯥꯎꯅ ꯑꯩꯈꯣꯏꯒꯤ ꯁꯤꯟꯅꯦ ꯇꯧꯅꯔꯝꯕ ꯑꯗꯨ ꯂꯩꯔꯤꯕ ꯖꯦꯅꯦꯔꯦꯜ ꯁ꯭ꯇ꯭ꯔꯥꯏꯛ ꯂꯩꯈꯤꯕꯗꯒꯤ ꯉꯝꯈꯤꯗ꯭ꯔꯦꯀꯣ꯫ ꯃꯗꯨ ꯌꯥꯝ ꯃꯔꯨ ꯑꯣꯏꯕꯅꯤ꯫ ꯕꯥꯏꯑꯣꯗꯥꯏꯚꯔꯁꯤꯇꯤꯁꯦ ꯑꯩꯈꯣꯏ ꯈꯪꯒꯗꯧꯅꯤ꯫ ꯄꯥꯝꯕꯤ ꯃꯌꯥꯝꯁꯤꯡ, ꯀꯩꯒꯤ ꯃꯌꯥꯝꯁꯤꯡ ꯑꯁꯦ, ꯃꯁꯤ ꯐꯖꯅ ꯃꯦꯟꯇꯦꯟ ꯇꯧꯗ꯭ꯔꯒꯗꯤ ꯑꯩꯈꯣꯏ ꯍꯤꯡꯕ ꯉꯝꯃꯣꯏꯀꯣ꯫ ꯇꯤꯟ ꯀꯥꯡ ꯃꯌꯥꯝ ꯑꯃꯅ ꯑꯩꯈꯣꯏꯒꯤ ꯏꯟꯁꯥꯡ ꯅꯥꯄꯤꯗ ꯇꯥꯕ ꯃꯌꯥꯝ ꯆꯥꯊꯣꯛꯏ, ꯑꯗꯒꯤ ꯎꯆꯤꯅ ꯂꯤꯟꯅ ꯃꯌꯥꯝ ꯆꯥꯟꯅꯔꯒ ꯕꯦꯂꯦꯟꯁꯁꯦ ꯑꯩꯈꯣꯏ ꯇꯧꯔꯒ ꯂꯥꯛꯄꯅꯤ꯫ ꯁꯤꯒꯨꯝꯕ ꯃꯌꯥꯝꯁꯤ ꯌꯦꯡꯉꯀꯥꯟꯗ ꯖꯨꯀꯣ ꯚꯦꯂꯤ ꯑꯃꯗꯤ ꯁꯤꯔꯣꯏ ꯂꯤꯂꯤ, ꯁꯤꯔꯣꯏꯒꯤ ꯐꯦꯁꯇꯤꯚꯦꯜꯗ ꯁꯤꯔꯣꯏ ꯑꯃꯒꯤ ꯃꯅꯥ ꯊꯠꯂꯤꯕ ꯃꯍꯥꯛꯇꯣ ꯇꯁꯦꯡꯅ ꯃꯅꯤꯄꯨꯔꯒꯤ ꯀꯜꯆꯔ ꯀꯩꯅꯣꯗ ꯃꯗꯨ ꯑꯔꯥꯟꯕ ꯑꯆꯧꯕ ꯊꯕꯛ ꯑꯃ, ꯉꯥꯛꯄꯗ ꯑꯆꯧꯕ ꯑꯔꯥꯟꯕ ꯊꯕꯛ ꯑꯃ ꯇꯧꯔꯕꯅꯤ ꯍꯥꯏꯕꯁꯦ ꯍꯧꯈꯤꯕꯅ ꯍꯧꯈ꯭ꯔꯦ꯫ ꯃꯈꯥ ꯇꯥꯅ ꯑꯃꯨꯛ ꯁꯤꯔꯣꯏꯒꯤ ꯂꯩꯅꯥ ꯑꯃꯈꯛ ꯀꯩꯅꯣꯗ ꯑꯩꯈꯣꯏꯒꯤ ꯊꯠꯀꯦꯅ ꯈꯜꯂꯣꯏꯗꯕꯅꯤ꯫ ꯏꯟꯁꯇꯦꯠ ꯀꯔꯤꯒꯨꯝꯕ ꯀꯜꯆꯔ ꯑꯃꯈꯛꯀꯣ, ꯏꯁꯤꯡ ꯗ꯭ꯔꯣꯞ ꯑꯃꯈꯛ, ꯏꯁꯤꯡ ꯒ꯭ꯂꯥꯁ ꯑꯃꯈꯛ ꯃꯈꯣꯡꯗ ꯅꯠꯇ꯭ꯔꯒ ꯀꯗꯥꯏꯗꯅꯣ ꯁꯤꯔꯣꯏꯗ ꯏꯁꯤꯡ ꯆꯥꯏꯔꯝꯃꯤꯅꯤꯀꯣ ꯀꯥꯏꯅ ꯇꯧꯕ ꯑꯃ ꯍꯧꯗꯣꯛꯍꯟꯅꯤꯡꯉꯤꯀꯣ꯫ ꯆꯠ ꯂꯥꯛꯏ ꯃꯌꯥꯝꯁꯤꯗ, ꯃꯌꯥꯝꯗꯨꯒꯤ ꯃꯔꯛꯇ ꯀꯩꯅꯣꯗꯃꯛ ꯆꯥꯏꯗ꯭ꯔꯁꯨ, ꯁꯤꯔꯣꯏ ꯃꯅꯥꯛ ꯆꯪꯉ ꯆꯥꯏꯕ ꯉꯝꯗ꯭ꯔꯒꯁꯨ, ꯏꯁꯤꯡ ꯑꯃꯈꯛꯀ ꯀꯩꯅꯣꯗ ꯖꯒꯥ ꯑꯃꯗ ꯍꯩꯔꯒ, ꯑꯗꯨ ꯃꯤꯅꯤꯡ, ꯁꯤꯔꯣꯏꯒꯤ ꯃꯈꯣꯡꯗ ꯑꯩꯅ ꯏꯁꯤꯡ ꯍꯩꯖꯔꯝꯕꯅꯤꯀꯣ ꯀꯥꯏꯅ ꯍꯥꯏꯕꯒꯤ ꯋꯥꯍꯟꯊꯣꯛ ꯄꯨꯕ ꯃꯐꯝ ꯑꯃꯇꯒ ꯊꯝꯅꯤꯡꯕꯅꯦ ꯁꯤꯔꯣꯏ ꯀꯩꯅꯣꯁꯤꯗ ꯑꯗꯨꯒꯨꯝꯕꯒꯁꯨ ꯀꯣ꯫ ꯑꯗꯨꯒꯤ ꯋꯥꯈꯜꯗꯨ ꯂꯩꯔꯒꯗꯤ ꯀꯣꯟꯅ ꯍꯦꯛꯇꯠꯂꯤꯕ ꯋꯥꯈꯜꯗꯨ ꯂꯥꯛꯑꯣꯏ ꯍꯥꯏꯕꯅꯤꯗ꯫ ꯃꯥꯅꯦ꯫ ꯑꯗꯨ ꯑꯁꯤꯒꯨꯝꯕ ꯃꯉꯥꯡꯁꯦ ꯁꯨꯃꯥꯏꯅ ꯊꯝꯒꯦꯀꯣ꯫